ꯃ꯭ꯌꯥꯟꯃꯥꯔꯒꯤ ꯁꯦꯀ꯭ꯌꯨꯔꯤꯇꯤ ꯐꯣꯔꯁꯦꯁꯁꯤꯡꯅ ꯀꯥꯞꯄꯗ ꯑꯦꯟꯇꯤ ꯀꯨ ꯄ꯭ꯔꯣꯇꯦꯁꯇꯔ ꯑꯅꯤ ꯁꯤꯈ꯭ꯔꯦ꯫ ꯃ꯭ꯌꯥꯟꯃꯥꯔꯒꯤ ꯃꯤꯂꯤꯇꯔꯤ ꯒꯚꯔꯟꯃꯦꯟꯠꯅ ꯐꯦꯕ꯭ꯔꯨꯋꯥꯔꯤ 1ꯗ ꯅꯝꯗꯨꯅ ꯁꯛꯇꯤ ꯄꯥꯏꯁꯤꯟꯕꯒꯤ ꯃꯥꯌꯣꯛꯇ ꯂꯦꯞꯄ ꯃꯤꯑꯣꯏꯁꯤꯡ ꯊꯤꯡꯅꯕ ꯒꯚꯔꯟꯃꯦꯟꯠ ꯑꯁꯤꯅ ꯂꯦꯞꯄ ꯂꯩꯇꯅ ꯍꯣꯠꯅꯕꯒ ꯂꯣꯏꯅꯅ ꯅꯤꯡꯊꯧꯀꯥꯕ ꯅꯨꯃꯤꯠꯇ ꯂꯩꯕꯥꯛ ꯑꯁꯤꯒꯤ ꯑꯋꯥꯡ ꯊꯪꯕ ꯁꯔꯨꯛꯇ ꯁꯦꯀ꯭ꯌꯨꯔꯤꯇꯤ ꯐꯣꯔꯁꯦꯁꯁꯤꯡꯅ ꯅꯣꯡꯃꯩꯅ ꯀꯥꯞꯄꯗ ꯃꯤꯑꯣꯏ ꯑꯅꯤ ꯁꯤꯈ꯭ꯔꯦ꯫ ꯁꯤꯈꯤꯕ ꯃꯤꯑꯣꯏꯁꯤꯡ ꯑꯗꯨ ꯀꯥꯆꯤꯟ ꯁ꯭ꯇꯦꯠꯀꯤ ꯃꯤꯠꯀꯤꯅꯥꯗ ꯑꯦꯟꯇꯤ ꯀꯨ ꯄ꯭ꯔꯣꯇꯦꯁꯁꯤꯡ ꯆꯠꯊꯔꯤꯉꯩ ꯃꯀꯣꯛꯇ ꯅꯣꯡꯃꯩꯅ ꯀꯥꯞꯈꯤ ꯍꯥꯏꯅ ꯏꯔꯥꯋꯥꯗꯤ ꯄꯥꯎꯆꯦꯅ ꯍꯥꯏꯈꯤ꯫ ꯁꯣꯁꯤꯌꯦꯜ ꯃꯦꯗꯤꯌꯥꯗ ꯊꯥꯗꯣꯔꯛꯄ ꯒ꯭ꯔꯥꯐꯤꯛ ꯚꯤꯗꯤꯑꯣꯁꯤꯡꯗ ꯂꯝꯕꯤꯗ ꯄ꯭ꯔꯣꯇꯦꯁꯇꯔꯁꯤꯡꯅ ꯇꯤꯌꯔ ꯒ꯭ꯌꯥꯁ ꯁꯦꯠꯇꯒꯤ ꯍꯟꯗꯣꯛꯄ, ꯅꯨꯡ ꯂꯪꯕ, ꯃꯗꯨꯗꯒꯤ ꯅꯣꯡꯃꯩ ꯀꯥꯞꯂꯛꯄꯗꯒꯤ ꯆꯦꯟꯕꯒꯤ ꯁꯛꯇꯝ ꯎꯠꯈꯤ꯫ ꯃꯀꯣꯛꯇ ꯌꯥꯝꯅ ꯊꯤꯅ ꯁꯣꯛꯄ, ꯌꯦꯡꯕꯗ ꯁꯤꯔꯕ ꯃꯥꯟꯕ ꯃꯤꯑꯣꯏ ꯑꯃ ꯌꯥꯎꯅ ꯑꯁꯣꯛꯄ ꯃꯌꯥꯝ ꯑꯃ ꯍꯥꯊꯨ ꯍꯥꯊꯨ ꯗꯦꯃꯣꯟꯁꯇ꯭ꯔꯦꯇꯔꯁꯤꯡꯅ ꯄꯨꯈꯤ꯫ ꯉꯥꯏꯍꯥꯛ ꯂꯩꯔꯒ ꯑꯅꯤꯁꯨꯕ ꯍꯛꯆꯥꯡ ꯑꯃ ꯐꯤꯅ ꯃꯀꯣꯛ ꯀꯨꯞꯁꯤꯜꯂꯒ ꯁ꯭ꯇ꯭ꯔꯦꯆꯔ ꯑꯃꯒꯤ ꯃꯊꯛꯇ ꯎꯈꯤ꯫ ꯅꯤꯡꯊꯧꯀꯥꯕ ꯅꯨꯃꯤꯠꯇ ꯑꯇꯩ ꯃꯐꯝꯁꯤꯡꯗꯁꯨ ꯁꯦꯀ꯭ꯌꯨꯔꯤꯇꯤ ꯐꯣꯔꯁꯦꯁꯁꯤꯡꯅ ꯑꯦꯟꯇꯤ ꯀꯨ ꯄ꯭ꯔꯣꯇꯦꯁꯇꯔꯁꯤꯡ ꯂꯥꯛꯁꯤꯟꯈꯤ꯫ ꯂꯩꯕꯥꯛ ꯑꯁꯤꯒꯤ ꯀꯣꯅꯨꯡ ꯅꯦꯄꯤꯇꯣꯗ ꯈꯣꯡꯖꯪ ꯆꯪꯁꯤꯟꯗꯨꯅ ꯂꯩꯕ ꯃꯤꯑꯣꯏ 1000ꯔꯣꯝ ꯇꯤꯌꯔ ꯒ꯭ꯌꯥꯁ ꯀꯥꯞꯇꯨꯅ ꯊꯨꯒꯥꯏꯈꯤ꯫ ꯄ꯭ꯔꯣꯇꯦꯁꯇꯔꯁꯤꯡꯅ ꯐꯥꯌꯔ ꯑꯦꯛꯁꯇꯤꯡꯒ꯭ꯋꯤꯖꯔꯁꯤꯡ ꯁꯤꯖꯤꯟꯅꯗꯨꯅ ꯃꯩꯈꯨꯅ ꯄꯨꯝꯃꯝ ꯃꯝꯍꯜꯂꯒ ꯑꯣꯊꯣꯔꯤꯇꯤꯁꯤꯡꯗꯒꯤ ꯅꯥꯟꯊꯣꯛꯇꯨꯅ ꯆꯦꯟꯈꯤ꯫ ꯃꯔꯛ ꯑꯁꯤꯗ ꯂꯩꯕꯥꯛ ꯑꯁꯤꯒꯤ ꯈ꯭ꯋꯥꯏꯗꯒꯤ ꯆꯥꯎꯕ ꯑꯅꯤꯁꯨꯕ ꯁꯤꯇꯤ ꯃꯟꯗꯂꯦꯗ ꯋꯥꯀꯠ ꯈꯣꯡꯆꯠ ꯆꯠꯄ ꯃꯤꯑꯣꯏ ꯂꯤꯁꯤꯡ ꯀꯌꯥ ꯃꯈꯣꯏꯒꯤ ꯈꯣꯡꯆꯠ ꯊꯨꯒꯥꯏꯅꯕ ꯂꯥꯟꯃꯤ ꯑꯃꯁꯨꯡ ꯄꯨꯂꯤꯁꯅ ꯐꯣꯔꯁ ꯁꯤꯖꯤꯟꯅꯅꯕ ꯊꯧꯔꯥꯡ ꯇꯧꯔꯦ ꯍꯥꯏꯅ ꯀꯤꯖꯕꯗꯒꯤ ꯀꯥꯏꯈꯤ꯫ ꯃ꯭ꯌꯥꯟꯃꯥꯔꯒꯤ ꯃꯤꯂꯤꯇꯔꯤꯅ ꯁꯛꯇꯤ ꯄꯥꯏꯁꯤꯟꯈꯤꯕ ꯃꯇꯨꯡꯗꯒꯤ ꯂꯩꯕꯥꯛ ꯑꯁꯤꯒꯤ ꯁꯤꯇꯤ ꯑꯃꯁꯨꯡ ꯇꯥꯎꯟꯁꯤꯡꯗ ꯅꯨꯃꯤꯠ ꯈꯨꯗꯤꯡꯒꯤ ꯑꯀꯟꯕ ꯈꯣꯡꯖꯪꯁꯤꯡ ꯆꯪꯁꯤꯟꯗꯨꯅ ꯂꯥꯛꯂꯤ ꯑꯃꯁꯨꯡ ꯁꯦꯀ꯭ꯌꯨꯔꯤꯇꯤ ꯐꯣꯔꯁꯦꯁꯁꯤꯡꯅ ꯃꯤ ꯁꯤꯕ ꯌꯥꯕ ꯐꯣꯔꯁ ꯍꯧꯖꯤꯛꯅ ꯍꯦꯟꯅ ꯁꯤꯖꯤꯟꯅꯔꯤ ꯑꯃꯁꯨꯡ ꯃꯤꯑꯣꯏ ꯀꯌꯥ ꯐꯥꯔꯤ꯫ ꯅꯝꯗꯨꯅ ꯒꯚꯔꯟꯃꯦꯟꯠ ꯄꯥꯏꯁꯤꯟꯈꯤꯕ ꯑꯃꯁꯨꯡ ꯒꯚꯔꯟꯃꯦꯟꯠ ꯄꯥꯏꯁꯤꯜꯂꯕ ꯃꯇꯨꯡꯗ ꯃꯤꯂꯤꯇꯔꯤꯅ ꯍꯤꯡꯁꯥꯒꯤ ꯊꯧꯑꯣꯡꯁꯤꯡ ꯆꯠꯊꯕꯗꯒꯤ ꯃꯄꯥꯟ ꯂꯩꯕꯥꯛꯀꯤ ꯒꯚꯔꯟꯃꯦꯟꯠꯁꯤꯡ ꯑꯃꯁꯨꯡ ꯃꯥꯂꯦꯝꯒꯤ ꯑꯣꯔꯒꯅꯥꯏꯖꯦꯁꯟꯁꯤꯡꯅ ꯃ꯭ꯌꯥꯟꯃꯥꯔꯒꯤ ꯃꯤꯂꯤꯇꯔꯤ ꯂꯤꯗꯔꯁꯤꯡꯒꯤ ꯃꯊꯛꯇ ꯑꯊꯤꯡꯕ ꯃꯌꯥꯝ ꯑꯃ ꯊꯝꯈ꯭ꯔꯦ꯫ ꯈ꯭ꯋꯥꯏꯗꯒꯤ ꯅꯧꯕ ꯈꯨꯗꯝꯗ, ꯃꯃꯥꯡ ꯊꯥꯗ ꯃꯤꯂꯤꯇꯔꯤꯅ ꯒꯚꯔꯟꯃꯦꯟꯠ ꯄꯥꯏꯁꯤꯟꯈꯤꯕ ꯑꯃꯁꯨꯡ ꯑꯁꯇ꯭ꯔꯦꯂꯤꯌꯥꯒꯤ ꯁꯤꯇꯤꯖꯦꯟ ꯑꯃ ꯍꯧꯖꯤꯛ ꯐꯥꯖꯤꯟꯗꯨꯅ ꯊꯝꯕꯒꯤꯗꯃꯛ ꯑꯁꯇ꯭ꯔꯦꯂꯤꯌꯥꯅ ꯗꯤꯐꯦꯟꯁꯀꯤ ꯂꯝꯗ ꯃ꯭ꯌꯥꯟꯃꯥꯔꯒ ꯊꯕꯛ ꯇꯧꯃꯤꯟꯅꯕ ꯂꯦꯞꯈ꯭ꯔꯦ꯫ ꯍꯧꯈꯤꯕ ꯆꯍꯤ 5ꯗ ꯑꯁꯇ꯭ꯔꯦꯂꯤꯌꯥꯟ ꯗꯣꯂꯔ ꯃꯤꯂꯤꯌꯟ 1.5ꯔꯣꯝ ꯆꯪꯈ꯭ꯔꯕ ꯃ꯭ꯌꯥꯟꯃꯥꯔꯒ ꯄꯨꯟꯅ ꯇꯧꯃꯤꯟꯅꯕ ꯗꯤꯐꯦꯟꯁ ꯇ꯭ꯔꯦꯅꯤꯡ ꯄ꯭ꯔꯣꯒ꯭ꯔꯥꯝ ꯑꯃ ꯃꯇꯝ ꯈꯔ ꯂꯦꯞꯂꯦ ꯍꯥꯏꯅ ꯑꯁꯇ꯭ꯔꯦꯂꯤꯌꯥꯅ ꯅꯣꯡꯃꯥꯏꯖꯤꯡ ꯅꯨꯃꯤꯠꯀꯤ ꯑꯊꯦꯡꯕꯗ ꯂꯥꯎꯊꯣꯛꯈꯤ꯫ ꯁꯨ ꯆꯤꯒꯤ ꯅꯦꯁꯅꯦꯜ ꯂꯤꯒ ꯐꯣꯔ ꯗꯦꯃꯣꯀ꯭ꯔꯦꯁꯤ ꯆꯍꯤ 5ꯒꯤ ꯑꯅꯤꯔꯛ ꯁꯨꯕ ꯇꯥꯔꯝ ꯄꯥꯏꯐꯝ ꯊꯣꯛꯄꯅꯤ, ꯑꯗꯨꯕꯨ ꯑꯥꯔꯃꯤꯅ ꯊꯤꯡꯗꯨꯅ ꯄꯥꯔꯂꯥꯃꯦꯟꯠ ꯐꯝꯍꯟꯈꯤꯗꯦ ꯑꯃꯁꯨꯡ ꯃꯍꯥꯛ ꯑꯃꯁꯨꯡ ꯄ꯭ꯔꯁꯤꯗꯦꯟꯠ ꯋꯤꯟ ꯃꯤꯟꯠꯀ ꯂꯣꯏꯅꯅ ꯁꯨ ꯆꯤꯒꯤ ꯒꯚꯔꯟꯃꯦꯟꯠꯀꯤ ꯑꯇꯩ ꯃꯀꯣꯛ ꯊꯣꯡꯕꯁꯤꯡ ꯐꯥꯖꯤꯟꯈꯤ꯫ ꯑꯇꯣꯞꯄ ꯄꯥꯎ ꯑꯃꯅ, ꯑꯪꯒꯟꯋꯥꯗꯤ ꯋꯥꯔꯀꯔ ꯑꯃꯁꯨ ꯀꯣꯚꯤꯗ ꯚꯦꯛꯁꯤꯟ ꯀꯥꯞꯄꯗ ꯂꯩꯈꯤꯗꯕꯁꯤ ꯂꯩꯉꯥꯛꯀꯤ ꯑꯁꯣꯏꯕꯅꯤ꯫ ꯖꯤꯔꯤꯕꯥꯝ ꯗꯤꯁꯇ꯭ꯔꯤꯛꯇ ꯊꯕꯛ ꯇꯧꯕ ꯑꯪꯒꯟꯋꯥꯗꯤ ꯃꯦꯝꯕꯔ ꯑꯃꯁꯨ ꯀꯣꯚꯤꯗ ꯚꯦꯛꯁꯤꯟ ꯀꯥꯞꯂꯨꯕꯗꯒꯤ ꯅꯥꯔꯛꯇꯨꯅ ꯂꯩꯈꯤꯗꯕ ꯑꯁꯤ ꯃꯅꯤꯄꯨꯔ ꯒꯚꯔꯟꯃꯦꯟꯠꯀꯤ ꯑꯁꯣꯏꯕꯅꯤ ꯍꯥꯏꯅ Communist Party of India, CPI, Manipur State Councilꯅ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ, ꯕꯤꯁꯅꯨꯄꯨꯔ ꯗꯤꯁꯇ꯭ꯔꯤꯛꯀꯤ ꯀꯨꯝꯕꯤꯗ ꯊꯕꯛ ꯇꯧꯖꯕ ꯑꯪꯒꯟꯋꯥꯗꯤ ꯋꯥꯔꯀꯔ ꯑꯃꯁꯨ ꯀꯣꯚꯤꯗ ꯚꯦꯛꯁꯤꯟ ꯀꯥꯞꯄꯨꯕꯗꯒꯤ ꯂꯩꯈꯤꯗꯕꯒꯤ ꯑꯋꯥꯕ ꯀꯣꯛꯇ꯭ꯔꯤꯉꯩꯗ, ꯑꯅꯤꯁꯨꯕ ꯑꯪꯒꯟꯋꯥꯗꯤ ꯋꯥꯔꯀꯔ ꯑꯃꯁꯨ ꯁꯤꯍꯟꯈꯤꯕ ꯑꯁꯤ ꯂꯩꯉꯥꯛ ꯑꯁꯤꯒꯤ ꯊꯧꯁꯥꯗꯕ ꯑꯃꯗꯤ ꯃꯤꯑꯣꯏꯕꯒꯤ ꯄꯨꯟꯁꯤꯕꯨ ꯀꯔꯤꯁꯨ ꯊꯧꯑꯣꯏꯅ ꯈꯟꯗꯕꯒꯤꯅꯤ꯫ ꯃꯔꯝ ꯑꯗꯨꯅ ꯃꯅꯤꯄꯨꯔ ꯂꯩꯉꯥꯛꯅ ꯑꯁꯤꯒꯨꯝꯕ ꯊꯧꯁꯤꯜ ꯑꯁꯤ ꯑꯃꯨꯛ ꯍꯟꯅ ꯎꯍꯟꯗꯅꯕ ꯆꯦꯛꯁꯤꯟ ꯊꯧꯔꯥꯡ ꯃꯄꯨꯡ ꯐꯥꯅ ꯂꯧꯒꯗꯕꯅꯤ ꯍꯥꯏꯔꯤ꯫ ꯍꯟꯗꯛ ꯑꯪꯒꯟꯋꯥꯗꯤ ꯋꯥꯔꯀꯔ ꯂꯩꯈꯤꯗꯕ ꯀꯣꯚꯤꯗ ꯊꯦꯡꯅꯅꯕ ꯍꯣꯠꯅꯔꯤꯕ ꯐ꯭ꯔꯟꯠ ꯂꯥꯏꯟ ꯑꯃ ꯑꯣꯏꯔꯝꯕꯒꯤ ꯄꯤꯐꯝ ꯊꯣꯛꯄ ꯁꯦꯟꯐꯝ ꯄꯤꯒꯗꯕꯅꯤ꯫ ꯂꯣꯏꯅꯅ ꯑꯪꯒꯟꯋꯥꯗꯤ ꯋꯥꯔꯀꯔ ꯑꯅꯤꯃꯛꯀꯤ ꯈ꯭ꯋꯥꯏꯗꯒꯤ ꯅꯛꯅꯕ ꯏꯃꯨꯡꯗ ꯂꯨꯄꯥ ꯂꯥꯈ 50 50 ꯁꯨꯡꯁꯣꯏ ꯁꯣꯏꯗꯅ ꯄꯤꯒꯗꯕꯅꯤ꯫ ꯃꯔꯛꯁꯤꯗ ꯃꯅꯤꯄꯨꯔ ꯒꯚꯔꯟꯃꯦꯟꯠꯅ ꯊꯦꯝꯗꯨꯅ ꯅꯧꯗꯨꯅ ꯏꯃꯨꯡꯁꯤꯡ ꯑꯗꯨꯗ ꯃꯟꯇꯤꯛꯅꯕꯒꯤ ꯊꯕꯛ ꯇꯧꯔꯤꯕ ꯑꯁꯤ CPIꯅ ꯑꯀꯟꯕ ꯃꯑꯣꯡꯗ ꯀꯟꯗꯦꯝ ꯇꯧꯏ ꯍꯥꯏꯔꯤ꯫ ꯒꯚꯔꯟꯃꯦꯟꯠꯀꯤ ꯔꯦꯁꯄꯣꯟꯁꯤꯕꯤꯂꯤꯇꯤꯅꯤ ꯍꯥꯏꯔꯤꯕꯁꯤ ꯒꯚꯔꯟꯃꯦꯟꯠ ꯃꯁꯥꯅ ꯐ꯭ꯔꯟꯠ ꯂꯥꯏꯟ ꯋꯥꯔꯀꯔ ꯑꯣꯏꯅꯤꯡꯅꯕ, ꯁꯤꯕ ꯆꯪꯕ ꯈꯪꯗꯅ ꯊꯕꯛ ꯇꯧꯅꯤꯡꯅꯕ, ꯁꯤꯔꯕꯁꯨ ꯏꯆꯥ ꯏꯁꯨꯁꯤꯡꯅ ꯂꯨꯄꯥ ꯂꯥꯈ 50 50 ꯐꯪꯍꯧꯔꯕꯗꯤ ꯌꯥꯖꯔꯦ ꯈꯟꯖꯈꯤꯕꯅꯤ꯫ ꯑꯗꯨꯕꯨ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯤꯁꯤꯡ ꯂꯤꯁꯤꯡꯂꯛ ꯂꯥꯎꯈꯤꯕꯗꯨ ꯑꯔꯦꯝꯕ ꯇꯥꯍꯟꯕ ꯌꯥꯔꯣꯏ꯫ ꯂꯨꯄꯥ ꯂꯥꯈ 50ꯒꯤ ꯁꯦꯟꯐꯝ ꯑꯗꯨ ꯁꯨꯡꯁꯣꯏ ꯁꯣꯏꯗꯅ ꯄꯤꯒꯗꯕꯅꯤ꯫ ꯁꯦꯟꯇꯔꯗ ꯄꯥꯜꯂꯤꯕ ꯒꯚꯔꯟꯃꯦꯟꯠ ꯑꯁꯤ BJP ꯒꯚꯔꯟꯃꯦꯟꯠꯅꯤ꯫ ꯃꯅꯤꯄꯨꯔꯗꯁꯨ N ꯕꯤꯔꯦꯟꯒꯤ ꯒꯚꯔꯟꯃꯦꯟꯠ ꯄꯥꯏꯔꯤ, ꯑꯗꯨꯒ BJP ꯒꯚꯔꯟꯃꯦꯟꯠꯁꯨꯅꯤ꯫ ꯏꯟꯇꯔꯅꯦꯁꯅꯦꯜ ꯋꯤꯃꯦꯟꯁ ꯗꯦ ꯂꯥꯛꯄꯒ ꯏꯔꯣꯏꯅꯅ ꯂꯩꯈꯤꯗ꯭ꯔꯕ ꯑꯪꯒꯟꯋꯥꯗꯤ ꯋꯥꯔꯀꯔ ꯑꯅꯤ ꯑꯁꯤꯕꯨ ꯏꯀꯥꯏ ꯈꯨꯝꯅꯕ ꯎꯠꯄ ꯑꯣꯏꯅ ꯂꯨꯄꯥ ꯂꯥꯈ 50ꯒꯤ ꯁꯦꯟꯐꯝꯁꯤꯡꯁꯤ ꯃꯅꯤꯄꯨꯔ ꯒꯚꯔꯟꯃꯦꯟꯠꯅ ꯑꯊꯨꯕꯗ ꯄꯤꯒꯗꯕꯅꯤ ꯍꯥꯏꯔꯤ꯫ ꯑꯗꯨꯒ ꯋꯥꯐꯝ ꯑꯃꯅ, ꯄꯦꯇ꯭ꯔꯣꯜ ꯃꯃꯜ ꯍꯦꯟꯒꯠꯄꯒꯤ ꯃꯥꯌꯣꯛꯇ ꯈꯣꯡꯖꯪ ꯀꯌꯥ ꯍꯥꯟꯅꯗꯒꯤ ꯇꯛꯁꯤꯜꯂꯛꯄꯗꯒꯤ ꯍꯟꯗꯛꯁꯨ ꯇꯛꯁꯤꯟꯈꯤꯕꯗ ꯉꯥꯏꯔꯤ꯫ ꯑꯗꯨꯕꯨ ꯄꯦꯇ꯭ꯔꯣꯜ ꯃꯃꯜꯗꯤ ꯑꯇꯠ ꯑꯈꯝ ꯂꯩꯇꯅ ꯑꯗꯨꯃꯛ ꯍꯦꯟꯒꯠꯂꯛꯂꯤ꯫ CPI ꯈꯛꯇ ꯅꯠꯇꯅ ꯄꯦꯇ꯭ꯔꯣꯜ ꯃꯃꯜ ꯍꯦꯟꯒꯠꯂꯛꯄꯒꯤ ꯌꯥꯅꯤꯡꯗꯕ ꯐꯣꯡꯂꯤ꯫ ꯃꯁꯤꯒꯤꯗꯃꯛꯇ ꯑꯀꯟꯕ ꯃꯨꯚꯃꯦꯟꯠ ꯇꯧꯒꯗꯕꯗꯨ ꯒꯚꯔꯟꯃꯦꯟꯠ ꯑꯁꯤꯒꯤ ꯃꯤꯕꯨ ꯍꯦꯛꯇ ꯐꯥꯖꯤꯟꯕ ꯑꯃꯗꯤ ꯃꯔꯥꯜ ꯂꯩꯇ꯭ꯔꯕꯁꯨ ꯈꯔꯗ ꯉꯥꯡꯖꯕ ꯏꯖꯕꯗ ꯍꯦꯛꯇ ꯖꯦꯜꯗ ꯊꯝꯗꯨꯅ NSA ꯄꯥꯟꯕ ꯆꯠꯊꯔꯕꯅꯤꯅ ꯃꯤꯌꯥꯝ ꯀꯤꯅꯔꯦ ꯍꯥꯏꯅ CPIꯅ ꯃꯈꯥ ꯇꯥꯔꯤ꯫ ꯂꯣꯟꯅ ꯉꯥꯡꯅꯕ ꯅꯠꯇꯅ ꯑꯀꯟꯕ ꯌꯥꯅꯤꯡꯗꯕ ꯐꯣꯡꯗꯣꯛꯅꯈꯤꯗ꯭ꯔꯦ꯫ ꯃꯁꯤꯃꯛ ꯗꯦꯃꯣꯀ꯭ꯔꯦꯁꯤꯕꯨ ꯈꯣꯡꯒꯣꯏꯅꯕꯅꯤ꯫ ꯗꯦꯃꯣꯀ꯭ꯔꯦꯁꯤ ꯆꯠꯄ ꯂꯩꯕꯥꯛꯅꯤ ꯍꯥꯏꯕꯅꯤꯅ ꯉꯥꯡꯕꯗ ꯏꯕꯗ ꯑꯆꯝꯕ ꯋꯥꯐꯝ ꯑꯃ ꯅꯦꯠꯇ ꯊꯥꯒꯠꯄꯗ ꯍꯦꯛꯇ ꯐꯥꯔꯒ ꯖꯦꯜꯗ ꯊꯝꯕꯒꯤ ꯆꯠꯅꯕꯤꯁꯤ ꯈꯨꯗꯛꯇ ꯇꯣꯛꯀꯗꯕꯅꯤ꯫ ꯂꯣꯏꯅꯅ ꯄꯦꯇ꯭ꯔꯣꯜ ꯃꯃꯜ ꯑꯃꯨꯛ ꯍꯟꯅ ꯍꯦꯟꯒꯠꯂꯛꯇꯅꯕ ꯂꯩꯉꯥꯛꯇ ꯇꯛꯁꯤꯜꯂꯛꯂꯤ꯫ ꯃꯁꯤꯅ ꯃꯤꯆꯝ ꯃꯤꯌꯥꯝꯗ ꯅꯠꯇꯅ ꯃꯤꯗꯜ ꯀ꯭ꯂꯥꯁꯇ ꯂꯩꯔꯤꯕ ꯏꯃꯨꯡ ꯀꯌꯥꯁꯨ ꯄꯦꯇ꯭ꯔꯣꯂꯤꯌꯝ ꯄ꯭ꯔꯗꯛꯀꯤ ꯃꯃꯜ ꯂꯦꯞꯇꯅ ꯍꯦꯟꯒꯠꯂꯛꯄꯗꯒꯤ ꯑꯋꯥꯕ ꯃꯥꯌꯣꯛꯅꯍꯜꯂꯤ꯫ ꯉꯁꯤꯁꯨ ꯔꯥꯖ꯭ꯌ ꯁꯚꯥꯒꯤ ꯕꯖꯦꯠ ꯁꯦꯁꯟꯗ ꯑꯣꯄꯣꯖꯤꯁꯟ MPꯁꯤꯡꯅ ꯊꯥꯎꯒꯤ ꯃꯃꯜ ꯍꯟꯊꯍꯟꯅꯕ ꯋꯥꯐꯝ ꯄꯨꯈꯠꯂꯛꯄꯗ ꯆꯔꯥꯡꯅꯕ ꯊꯣꯛꯄꯗꯒꯤ ꯔꯥꯖ꯭ꯌ ꯁꯚꯥꯒꯤ ꯃꯤꯐꯝ ꯃꯄꯨꯡ ꯐꯥꯍꯟꯈꯤꯗꯦ꯫ ꯃꯅꯤꯄꯨꯔ ꯂꯩꯉꯥꯛꯅꯁꯨ ꯃꯤꯆꯝ ꯃꯤꯌꯥꯝꯒꯤ ꯌꯦꯡꯗꯨꯅ ꯄꯦꯇ꯭ꯔꯣꯜ ꯑꯃꯗꯤ ꯗꯤꯖꯜ ꯊꯥꯎꯗ ꯂꯧꯔꯤꯕ ꯚꯦꯠ ꯑꯃꯗꯤ ꯑꯦꯛꯁꯥꯏꯖ ꯗ꯭ꯌꯨꯇꯤ ꯍꯟꯊꯍꯟꯅꯕ ꯑꯊꯨꯕ ꯃꯇꯝꯗ ꯍꯣꯠꯅꯒꯗꯕꯅꯤ ꯍꯥꯏꯅ CPIꯅ ꯑꯔꯣꯏꯕꯗ ꯑꯀꯟꯕ ꯋꯥꯐꯝ ꯊꯝꯂꯛꯂꯤ꯫